ꯃꯣꯔꯅꯤꯡ ꯃꯌꯥꯝ, ꯉꯁꯤꯗꯤꯅꯦ ꯇꯨꯋꯦꯁꯗꯦ ꯅꯨꯃꯤꯠꯅꯦ, ꯃꯤꯔꯥꯃꯤꯁꯅꯤꯅꯅꯦ ꯊꯕꯛꯁꯨ ꯈꯔ ꯀꯜꯂꯦ꯫ ꯑꯗꯨꯅ ꯇꯟꯒꯁꯦ ꯇꯣꯠꯂꯒ ꯐꯖꯅ ꯇꯧꯅ ꯇꯟ ꯍꯧꯕꯁꯦ ꯅꯪꯗ꯭ꯔꯦꯕ꯫ ꯑꯗꯨꯅ ꯑꯄꯦꯠꯄ ꯑꯣꯏꯅ ꯍꯧꯔꯦ꯫ ꯑꯁꯤꯒꯤ ꯇꯟ ꯑꯇꯥꯁꯦ ꯈꯨꯂꯥ ꯑꯇꯥꯗꯨꯅꯤ ꯃꯌꯥꯝ꯫ ꯉꯔꯥꯡꯗꯣ, ꯉꯔꯥꯡ ꯅꯨꯡꯗꯥꯡ ꯂꯧꯔꯛꯄꯅꯦꯕ, ꯑꯉꯥꯡ ꯇꯨꯏꯁꯟ ꯍꯜꯂꯛꯄ ꯃꯇꯝꯗꯅꯦ꯫ ꯑꯗꯣ ꯑꯩꯗꯤ ꯈꯨꯂꯥ ꯑꯇꯥꯁꯦ ꯀꯌꯥ ꯊꯣꯏꯅ ꯆꯥꯗꯦꯕ, ꯐꯩꯒ ꯐꯠꯇꯦ ꯀꯥꯏꯅ꯫ ꯑꯗꯣ ꯍꯥꯏꯗꯤ ꯈꯨꯂꯥ ꯑꯇꯥꯁꯦ ꯆꯥꯕꯗ ꯏꯂꯥꯁꯇꯤꯛ ꯑꯗꯨꯃꯥꯏꯅ ꯇꯧꯕꯅꯦꯕ, ꯑꯗꯨꯝ ꯑꯩꯈꯣꯏꯅ ꯆꯥꯕꯗꯗꯤ ꯍꯥꯎꯖꯕ꯫ ꯑꯗꯨꯏꯗꯤ ꯑꯩ ꯋꯥꯈꯜꯗ ꯚꯥꯞ ꯁꯨꯡꯆꯥ ꯆꯥꯗꯕꯗꯣ ꯑꯗꯨ ꯑꯣꯏꯌꯦꯕ꯫ ꯑꯗꯨꯅ ꯑꯩ ꯆꯥꯗꯦꯕꯅꯦ꯫ ꯉꯔꯥꯡꯗꯨꯗꯤ ꯂꯩꯔꯝꯗ꯭ꯔꯕꯅꯤꯅ ꯎꯄꯥꯏ ꯂꯩꯇꯕꯒꯤ ꯑꯁꯤꯁꯦ ꯀꯦꯖꯤ 1 ꯂꯧꯁꯜꯂꯛꯑꯦ꯫ ꯑꯗꯣ ꯁꯤꯒ ꯂꯩꯔꯦꯕꯀꯣ꯫ ꯑꯁꯤꯁꯦ ꯁꯨꯃꯥꯏꯅ ꯊꯤꯠꯂꯒ ꯊꯝꯃꯦ꯫ ꯑꯗꯣ ꯁꯤ ꯑꯩꯈꯣꯏꯒꯤ ꯕ꯭ꯔꯦꯛꯐꯥꯁ ꯑꯣꯏꯗꯣꯏꯅꯤ꯫ ꯑꯗꯨꯒꯒꯤ ꯑꯉꯥꯡꯒꯤ ꯇꯤꯐꯤꯟꯁꯤꯗꯤ ꯗꯨꯀꯥꯟꯗꯒꯤ ꯑꯗꯨꯝ ꯄꯣꯠ ꯆꯩ ꯈꯔ ꯂꯩꯔꯒ ꯄꯤꯔꯅꯦꯕ꯫ ꯉꯁꯤꯁꯦ ꯀꯩꯝꯇ ꯅꯪꯗ꯭ꯔꯦ ꯃꯌꯥꯝ꯫ ꯑꯌꯨꯛꯁꯦ ꯍꯥꯏꯗꯤ ꯃꯤꯔꯥꯃꯤꯁ ꯇꯧꯕꯅꯤꯅ ꯁꯦꯡꯁꯦ ꯀꯣꯜ ꯂꯤꯛꯁꯨ ꯂꯣꯏꯅ ꯐꯦꯡꯗꯣꯛ ꯈꯣꯠꯇꯣꯛꯅ ꯇꯧꯕꯅꯤꯅꯅꯦ, ꯑꯗꯨꯅ ꯀꯩꯝꯇ ꯅꯪꯗ꯭ꯔꯦꯕꯅꯦ꯫ ꯃꯌꯥꯝ, ꯑꯌꯨꯛꯀꯤ ꯊꯕꯛꯁꯨ ꯂꯣꯏꯖꯔꯦ꯫ ꯑꯗꯣ ꯃꯌꯥꯝ, ꯑꯩꯒꯤ ꯔꯨꯝꯁꯦ, ꯃꯤꯅꯗꯤ ꯑꯩꯉꯣꯟꯗ ꯔꯨꯝ ꯍꯣꯡꯉꯨ ꯍꯣꯡꯉꯨ ꯍꯥꯏꯅ ꯍꯥꯏꯕꯗꯣ, ꯑꯁꯤꯒꯤ ꯔꯨꯝꯁꯦ ꯑꯩ ꯀꯃꯥꯏꯅ ꯍꯣꯡꯗꯣꯏꯅꯣ? ꯑꯁꯨꯛ ꯌꯥꯝ ꯅꯨꯡꯉꯥꯏꯕ ꯔꯨꯝꯁꯦ꯫ ꯇꯨꯝ ꯍꯧꯒꯠꯂꯛꯄꯗ ꯅꯨꯡꯁꯥꯁꯤꯅ ꯌꯦꯡꯉꯨ, ꯑꯣꯂꯥꯡ ꯊꯥꯕꯗꯤ ꯈꯤꯇꯪ ꯁꯥꯏꯀꯣ, ꯑꯗꯨꯒ ꯅꯤꯡꯊꯝꯊꯥꯗꯗꯤ ꯅꯨꯡꯁꯥꯁꯦ ꯃꯊꯧ ꯇꯥꯏꯗꯅ, ꯏꯪꯕꯅꯤꯅ ꯅꯨꯡꯁꯥ ꯃꯊꯧ ꯇꯥꯏꯗꯅꯀꯣ꯫ ꯑꯗꯣ ꯍꯧꯖꯤꯛ ꯇꯨꯝ ꯍꯧꯒꯠꯂꯛꯄꯗ ꯅꯨꯡꯁꯥꯁꯦ ꯈꯥꯏꯕꯣꯛꯀꯁꯦ, ꯈꯖꯥꯏꯒꯁꯦ ꯌꯦꯡꯉꯨ, ꯅꯨꯡꯁꯥꯅꯦꯕ꯫ ꯑꯁꯣꯝ ꯍꯥꯏꯗꯤ ꯊꯣꯛꯂꯛꯄ ꯅꯨꯡꯁꯥꯅ ꯆꯥꯛꯈꯨꯝ ꯌꯧꯔꯦꯕ꯫ ꯈꯨꯅꯨꯡꯉꯥꯏ ꯑꯃ꯫ ꯑꯩ ꯔꯨꯝ ꯁꯨꯡꯍꯣꯡ ꯍꯣꯡꯉꯣꯏꯕ ꯑꯁꯦꯡꯕ꯫ ꯃꯌꯥꯝ, ꯉꯁꯤꯗꯤꯅꯦ ꯄꯇꯤꯌꯥꯂꯥ ꯈꯣꯡꯒ꯭ꯔꯥꯎ ꯁꯦꯠꯂꯒ ꯂꯥꯛꯏꯅꯤ꯫ ꯃꯇꯝ ꯀꯨꯏꯅꯗꯒꯤ ꯅꯝꯁꯤꯟꯅ ꯂꯩꯕ ꯍꯛꯆꯥꯡ ꯉꯁꯤ ꯁ꯭ꯀꯨꯜ ꯆꯠꯂꯝꯗꯥꯏꯗ ꯄꯨꯊꯣꯔꯛꯄꯕꯨ꯫ ꯆꯠꯂꯨꯅꯦ꯫ ꯑꯗꯣ ꯍꯛꯆꯥꯡꯅꯦ ꯁ꯭ꯀꯨꯜ ꯆꯠꯂꯝꯗꯥꯏꯗ ꯗ꯭ꯔꯦꯁ ꯊꯤꯔꯛꯄꯗ ꯑꯁꯤꯒꯤ ꯄꯥꯇꯤ ꯈꯣꯡꯒ꯭ꯔꯥꯎꯁꯦ ꯑꯜꯅꯥꯗ ꯂꯩꯔꯝꯕ, ꯑꯗꯨ ꯁꯦꯠꯆꯜꯂ ꯂꯥꯛꯑꯕꯅꯦ꯫ ꯑꯩꯅ ꯃꯃꯥꯡꯗ ꯎꯔꯤꯕꯅꯦ꯫ ꯃꯌꯥꯝ, ꯉꯔꯥꯡꯗꯣ ꯑꯩꯅ ꯃꯁꯝꯁꯦ ꯀꯛꯊꯠꯂꯨꯕꯗꯒꯤ ꯐꯅ ꯑꯗꯨꯝ ꯅꯨꯡꯉꯥꯏꯉꯣ꯫ ꯅꯍꯥꯟꯈꯩꯗꯤ ꯁꯝꯁꯦ ꯂꯣꯏꯅ ꯍꯥꯏꯒꯠꯈꯤꯅ ꯍꯅꯨꯕꯤ ꯃꯥꯜꯂꯦꯕ꯫ ꯁꯝꯁꯦ ꯈꯔ ꯀꯛꯊꯠꯂꯨꯕꯗ ꯈꯤꯇꯪ ꯐꯔꯦ꯫ ꯑꯗꯣꯝꯗꯩ ꯆꯠꯂꯤꯅꯣ ꯈꯪꯗꯦꯅꯦ꯫ ꯃꯤ ꯌꯥꯅꯕ ꯆꯠꯄꯁꯦ ꯑꯔꯦꯝꯕ ꯑꯣꯏꯔꯝꯃꯦ꯫ ꯑꯗꯨꯅ ꯃꯤ ꯌꯥꯒꯦꯔꯥ ꯌꯥꯔꯣꯏꯒꯦꯔꯥ, ꯑꯩꯒꯤ ꯄꯨꯟꯁꯤ ꯑꯩ ꯅꯨꯡꯉꯥꯏꯅꯕ ꯍꯣꯠꯅꯔꯒ ꯂꯣꯏꯔꯦ꯫ ꯃꯤ ꯌꯥꯅꯕ ꯆꯠꯄꯒꯤ ꯃꯍꯨꯠꯇꯅꯦ, ꯏꯁꯣꯔꯗꯣ ꯃꯇꯝ ꯆꯥ ꯆꯥꯅ ꯈꯨꯔꯝꯃꯣ꯫ ꯃꯌꯥꯝ, ꯔꯨꯝ ꯃꯣꯗꯤꯐꯥꯏ ꯇꯧꯊꯣꯛꯑꯦ꯫ ꯑꯃꯨꯛ ꯑꯃꯨꯛꯇꯤꯅꯦ ꯁꯦꯝꯗꯣꯛ ꯁꯦꯝꯖꯤꯟ ꯇꯧꯕꯒꯤ ꯃꯊꯧ ꯇꯥꯏꯌꯦꯕ꯫ ꯁꯤꯗ ꯂꯩꯔꯝꯕ ꯄꯣꯠ ꯆꯩꯗꯣ ꯂꯣꯏ ꯂꯧꯊꯣꯛꯈ꯭ꯔꯦ꯫ ꯐꯃꯨꯡ ꯊꯥꯔꯒꯦ꯫ ꯍꯧꯖꯤꯛ ꯅꯤꯡꯊꯝꯊꯥ ꯌꯧꯔꯛꯑꯕꯅꯤꯅꯅꯦ, ꯁꯤꯡꯒꯜ ꯐꯃꯨꯡꯗꯣ ꯊꯥꯔꯒꯦ꯫ ꯑꯁꯤꯒꯩꯁꯤꯒ ꯁꯤꯡꯒꯜ ꯐꯃꯨꯡꯁꯦ ꯊꯥꯖꯤꯜꯂꯒꯦ꯫ ꯑꯗꯨꯒ ꯕ꯭ꯂꯦꯡꯀꯦꯠ ꯀꯔꯤ ꯀꯔꯤꯗꯣ ꯊꯝꯐꯝꯗꯣ ꯃꯑꯣꯡ ꯆꯥꯔꯣꯏꯗꯅꯀꯣ, ꯑꯗꯨꯅ ꯐꯃꯨꯡꯁꯦ ꯊꯥꯗꯕ ꯌꯥꯗ꯭ꯔꯦ꯫ ꯁ꯭ꯋꯥꯏꯁꯦ ꯐꯩꯅ ꯊꯥꯔꯒꯦ꯫ ꯈꯨꯖꯤꯟꯁꯦ ꯀꯌꯥꯝ ꯋꯥꯅ ꯁꯥꯡꯅꯕ ꯌꯣꯛꯏ, ꯑꯗꯨꯒ ꯇꯦꯛꯂꯛꯄ ꯃꯇꯝꯗꯅ ꯀꯔꯝꯕ ꯁ꯭ꯇꯥꯏꯜꯗ ꯇꯦꯛꯏꯅꯣ ꯌꯦꯡꯉꯣ꯫ ꯑꯁꯤꯒꯕꯨ ꯏ ꯀꯥꯗ꯭ꯔꯕ? ꯑꯩꯈꯣꯏꯅ ꯅꯨꯄꯤꯁꯤꯡꯁꯤꯅꯀꯣ ꯈꯨꯖꯤꯟ ꯍꯥꯞꯄ ꯅꯠꯇꯅꯅꯦ, ꯃꯁꯥꯒꯤ ꯅꯦꯆꯔꯦꯜꯁꯦ, ꯑꯁꯤꯒꯤꯁꯦ ꯁꯥꯡꯅꯕ ꯌꯣꯛꯄꯁꯦ ꯌꯥꯝ ꯋꯥꯏꯑꯦꯕ꯫ ꯐꯤꯔꯣꯜ ꯁꯨ ꯆꯥꯝꯕ ꯈꯣꯠꯄ ꯑꯗꯨꯒꯨꯝꯕ ꯇꯧꯕꯗ ꯈꯨꯖꯤꯟꯁꯦ ꯇꯦꯛꯇꯅꯕ ꯍꯥꯏꯅ ꯌꯥꯝꯅ ꯁꯦꯟꯅꯖꯕꯗꯣ, ꯑꯗꯨꯃꯥꯏꯅ ꯇꯧꯗꯅ ꯈꯨꯖꯤꯟꯁꯦ ꯁꯥꯡꯖꯔꯛꯑꯕ꯫ ꯑꯗꯨꯒ ꯃꯌꯥꯝ, ꯈꯨꯖꯤꯟꯁꯦ ꯁꯨꯃꯥꯏꯅ ꯇꯦꯛꯂꯛꯄꯁꯦ ꯌꯥꯝ ꯊꯤꯅ ꯅꯨꯡꯉꯥꯏꯇꯦ꯫ ꯊꯤꯗꯣꯛꯈ꯭ꯔꯅꯤ꯫ ꯈꯨꯖꯤꯟ ꯁꯨꯃꯥꯏꯅ ꯇꯦꯛꯑꯒ ꯊꯝꯕꯁꯦ ꯂꯥꯏ ꯄꯨꯖꯥ ꯇꯧꯕ ꯈꯣꯠꯄꯗ ꯈꯤꯇꯪ ꯚꯥꯞ ꯆꯐꯥꯠꯇꯦꯕꯀꯣ, ꯚꯥꯞ ꯅꯨꯡꯉꯥꯏꯇꯕ꯫ ꯑꯗꯨꯅ ꯈꯨꯖꯤꯟꯁꯦ ꯊꯤꯗꯣꯛꯈ꯭ꯔꯅꯤ꯫ ꯂꯥꯏꯃꯗꯤ ꯀꯞꯅꯤꯡꯉꯦ ꯍꯥꯏꯅꯤ, ꯄꯦꯟꯗꯦ ꯑꯁꯦꯡꯕ꯫ ꯃꯌꯥꯝꯁꯦ ꯂꯨꯄꯥ 10, 10, 10, 10, 10, 10 ꯉꯥꯛꯇꯅꯤ꯫ 10, 10꯫ 10, 10 ꯉꯥꯛꯇꯅꯤ ꯁꯤ ꯄꯨꯝꯅꯃꯛꯁꯦ꯫ 10 ꯉꯥꯛꯇꯅꯤ꯫ ꯍꯦꯡꯒꯥꯔꯁꯦ ꯀꯌꯥ ꯇꯥꯏꯕ? ꯍꯦꯡꯒꯥꯔ ꯀꯣ ꯀꯔꯤꯌꯥ? ꯍꯦꯡꯒꯥꯔ꯫ ये 10 रुपए का सिंगल पीस है, पूरा पैकेट 100 का आएगा। कितना? पूरा पैकेट? 100। 10 तो। सिंगल पीस 10 का है। हो, तो सिंगल पीस 10 होने से तो पूरा पैकेट 100 नहीं हुआ? ꯆꯤꯀꯟ ꯅꯠꯇꯦ ꯁꯦ, ꯚꯦꯖ꯫ ꯆꯤꯀꯟ ꯅꯠꯇꯦ ꯑꯣꯏꯔꯝꯃꯣꯏ, ꯆꯤꯀꯟ ꯅꯠꯇꯦ ꯁꯤ, ꯆꯤꯀꯟ ꯅꯠꯇꯦ꯫ ꯄꯄꯥ ꯀꯧ, ꯄꯄꯥ꯫ ꯄꯄꯥ꯫ ꯑꯩ ꯂꯩꯍꯧꯔꯒꯦ꯫ ꯑꯩ ꯂꯩꯍꯧꯔꯒꯦ꯫ ꯑꯩ ꯂꯥꯛꯑꯔꯣꯏꯒꯦ꯫ ꯑꯩ ꯂꯥꯛꯑꯒꯦ꯫ ꯊꯥꯔꯨꯅꯦ꯫ ꯑꯩ ꯂꯥꯛꯑꯔꯣꯏꯒꯦ꯫ ꯑꯩ ꯂꯥꯛꯑꯒꯦ꯫ ꯕꯣꯕꯣꯛ ꯍꯣꯏꯗ ꯂꯩꯖꯔꯒꯦ꯫ ꯕꯣꯕꯣꯛ ꯍꯣꯏꯗ ꯂꯩꯖꯔꯒꯦ꯫ ꯄꯄꯥ, ꯅꯪ ꯌꯨꯝꯗ ꯆꯠꯂꯣ꯫ ꯄꯄꯥ, ꯅꯪ ꯌꯨꯝꯗ ꯆꯠꯀꯅꯨ꯫ ꯀꯩ ꯍꯥꯏꯕ? ꯄꯄꯥ, ꯅꯪ ꯌꯨꯝꯗ ꯆꯠꯂꯣ꯫ ꯉꯥꯏꯈꯣꯅꯦ꯫ ꯄꯄꯥ, ꯅꯪ ꯌꯨꯝꯗ ꯆꯠꯂꯣ꯫ ꯆꯠꯀꯅꯨ꯫ ꯄꯨꯟꯁꯤꯁꯤꯗꯅꯦ ꯈ꯭ꯋꯥꯏꯗꯒꯤ ꯀꯤꯔꯤꯁꯦ ꯀꯩꯅꯣ ꯈꯪꯕ꯭ꯔꯥ? ꯐꯖꯈ꯭ꯔꯕ ꯃꯤꯁꯤꯡꯁꯤꯒꯤ ꯃꯥꯏꯊꯣꯡꯗꯨꯒꯤ ꯃꯔꯨꯝꯗ ꯂꯩꯔꯤꯕ ꯃꯥꯒꯤ ꯑꯁꯦꯡꯕ ꯔꯨꯞꯇꯣ, ꯑꯗꯨꯗꯨꯅꯦꯕ ꯈ꯭ꯋꯥꯏꯗꯒꯤ ꯀꯤꯅꯤꯡꯉꯥꯏ ꯃꯁꯛ ꯑꯣꯏꯔꯤꯁꯦ꯫ ꯑꯗꯨꯒꯤ ꯃꯥꯒꯤ ꯑꯁꯦꯡꯕ ꯔꯨꯞꯇꯣ ꯀꯅꯥꯗꯁꯨ ꯐꯣꯡꯗꯣꯛꯇꯕꯅꯤꯀꯣ꯫